ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯀꯥꯏꯔꯕ ꯋꯥꯁꯛ꯫ ꯋꯥꯔꯤ ꯑꯁꯤ ꯍꯧꯖꯔꯛꯂꯒꯦ꯫ ꯂꯩꯕꯥꯛ ꯑꯃꯗ ꯂꯥꯏꯔꯕꯤ ꯅꯨꯄꯤ ꯑꯃꯒꯤ ꯃꯆꯥꯅꯨꯄꯥ ꯑꯃꯈꯛ ꯂꯩꯔꯝꯃꯤ꯫ ꯃꯆꯥꯅꯨꯄꯥ ꯑꯗꯨꯒꯤ ꯃꯃꯤꯡ ꯍꯁꯤꯕꯨ ꯀꯧꯔꯝꯃꯤ꯫ ꯍꯁꯤꯕꯨ ꯃꯃꯥꯅ ꯃꯍꯥꯛꯀꯤ ꯃꯍꯩ ꯃꯁꯤꯡ ꯇꯝꯕꯒꯤ ꯃꯇꯝ ꯑꯣꯏꯔꯦ ꯈꯟꯗꯨꯅ ꯃꯍꯥꯛꯄꯨ ꯁ꯭ꯀꯨꯜꯗ ꯊꯥꯔꯝꯃꯤ꯫ ꯁ꯭ꯀꯨꯜ ꯇꯝꯂꯕ ꯃꯇꯨꯡꯗ ꯃꯍꯥꯛꯄꯨ ꯃꯃꯥꯅ ꯗꯨꯀꯥꯟ ꯑꯃꯗ ꯊꯥꯗꯨꯅ ꯐꯤ ꯇꯨꯕ ꯇꯝꯍꯜꯂꯝꯃꯤ꯫ ꯑꯗꯨꯕꯨ ꯍꯁꯤꯕꯨ ꯐꯤ ꯇꯨꯕꯗꯨ ꯍꯩꯔꯝꯗꯦ꯫ ꯃꯊꯪꯗ ꯃꯃꯥꯅ ꯃꯥꯕꯨ ꯌꯣꯠ ꯁꯨꯕ ꯇꯝꯅꯕ ꯑꯃꯨꯛ ꯊꯥꯔꯝꯃꯤ꯫ ꯃꯗꯨꯁꯨ ꯃꯍꯥꯛ ꯍꯩꯔꯝꯗꯦ꯫ ꯃꯍꯥꯛꯅ ꯇꯝꯂꯨꯕ ꯍꯤꯔꯝ ꯈꯨꯗꯤꯡꯃꯛ ꯃꯥꯏ ꯄꯥꯛꯂꯝꯗꯦ꯫ ꯍꯁꯤꯕꯨ ꯃꯃꯥꯅ ꯃꯥꯅ ꯄꯥꯝꯕ ꯊꯕꯛꯇꯨ ꯇꯧꯅꯕ ꯍꯥꯏꯔꯝꯃꯤ꯫ ꯃꯃꯥꯅ ꯍꯥꯏꯔꯛꯂꯝꯃꯤ, "ꯍꯁꯤꯕꯨ, ꯅꯪ ꯌꯨꯝꯗ ꯇꯨꯝꯕꯒ ꯆꯥꯕꯒ ꯇꯧꯗꯨꯅ ꯂꯩꯔꯣ, ꯃꯗꯨꯅ ꯐꯔꯅꯤ꯫" ꯅꯣꯡꯃꯗꯤ ꯍꯁꯤꯕꯨꯅ ꯃꯃꯥꯗ ꯍꯥꯏꯔꯝꯃꯤ, "ꯏꯃꯥ, ꯑꯩꯒꯤ ꯏꯄꯥꯗꯨ ꯀꯔꯤ ꯊꯕꯛ ꯇꯧꯔꯝꯃꯤ?" ꯃꯃꯥꯅ ꯍꯥꯏꯔꯛꯂꯝꯃꯤ, "ꯅꯍꯥꯛꯀꯤ ꯅꯄꯥꯕꯨꯡꯗꯤ ꯌꯥꯝꯅ ꯈꯪ ꯍꯩꯕ ꯗꯣꯛꯇꯔꯅꯤ꯫" ꯍꯁꯤꯕꯨꯅ ꯍꯥꯏꯔꯛꯂꯝꯃꯤ, "ꯑꯗꯨꯗꯤ ꯃꯍꯥꯛꯀꯤ ꯂꯥꯏꯔꯤꯛꯁꯤꯡꯗꯤ ꯀꯗꯥꯏꯗ ꯂꯩꯕꯒꯦ?" ꯃꯃꯥꯅ ꯍꯥꯏꯔꯛꯂꯝꯃꯤ, "ꯀꯨꯏꯔꯦꯗ ꯑꯩꯗꯤ ꯂꯥꯏꯔꯤꯛꯁꯤꯡꯗꯣ ꯎꯈꯤꯗ꯭ꯔꯕ꯫ ꯑꯩꯗꯤ ꯅꯣꯡꯃꯇꯁꯨ ꯌꯦꯡꯂꯨꯗ꯭ꯔꯦ꯫ ꯌꯨꯝ ꯃꯅꯨꯡꯗ ꯀꯣꯏꯊꯤ ꯊꯤꯌꯨ, ꯀꯗꯥꯏꯗꯅꯣ ꯂꯩꯔꯝꯒꯅꯤ꯫" ꯍꯁꯤꯕꯨ ꯌꯨꯝ ꯃꯅꯨꯡꯗ ꯂꯥꯏꯔꯤꯛꯁꯤꯡꯗꯨ ꯀꯣꯏꯊꯤ ꯊꯤꯔꯝꯃꯤ꯫ ꯂꯥꯏꯔꯤꯛ ꯑꯃ ꯅꯠꯇꯅ ꯑꯇꯩꯗꯤ ꯇꯤꯟ ꯀꯥꯡꯁꯤꯡꯅ ꯂꯣꯏꯅ ꯆꯥꯊꯣꯛꯂꯝꯂꯦ꯫ ꯃꯍꯥꯛ ꯂꯥꯏꯔꯤꯛꯇꯨ ꯄꯥꯔꯝꯃꯤ꯫ ꯑꯌꯨꯛ ꯑꯃ ꯃꯍꯥꯛꯅ ꯂꯥꯏꯔꯤꯛꯇꯨ ꯄꯥꯔꯤꯉꯩꯗ ꯌꯨꯝꯂꯣꯟꯅꯕ ꯃꯤ ꯈꯔ ꯂꯥꯛꯂꯒ ꯃꯃꯥꯗ ꯍꯥꯏꯔꯝꯃꯤ, "ꯅꯆꯥꯅꯨꯄꯥꯗꯨ ꯑꯩꯈꯣꯏꯒ ꯎꯃꯪꯗ ꯁꯤꯡ ꯆꯟꯕ ꯆꯠꯂꯨꯒꯦ꯫" ꯁꯤꯡ ꯆꯟꯕꯗꯨꯗꯤ ꯃꯈꯣꯏꯒꯤ ꯁꯤꯟꯐꯝ ꯑꯣꯏꯔꯝꯃꯤ꯫ ꯃꯈꯣꯏꯅ ꯁꯤꯡ ꯀꯌꯥ ꯒꯙꯥꯗ ꯄꯨꯔꯛꯂꯒ ꯁꯍꯔꯗ ꯌꯣꯜꯂꯝꯃꯤ꯫ ꯃꯃꯥꯅ ꯃꯈꯣꯏꯗ ꯍꯥꯏꯔꯝꯃꯤ, "ꯍꯣꯏ, ꯍꯌꯦꯡ ꯑꯩꯁꯨ ꯍꯁꯤꯕꯨꯒꯤ ꯒꯙꯥ ꯑꯃ ꯂꯩꯔꯨꯔꯒꯦ, ꯃꯍꯥꯛꯁꯨ ꯅꯈꯣꯏꯒ ꯆꯠꯃꯤꯟꯅꯅꯕ꯫" ꯃꯃꯥꯅ ꯍꯁꯤꯕꯨꯒꯤ ꯒꯙꯥ ꯑꯃ ꯂꯩꯔꯝꯃꯤ꯫ ꯌꯨꯝꯂꯣꯟꯅꯕꯁꯤꯡ ꯑꯗꯨ ꯂꯥꯛꯇꯨꯅ ꯍꯁꯤꯕꯨ ꯄꯨꯗꯨꯅ ꯎꯃꯪꯗ ꯁꯤꯡ ꯆꯟꯕ ꯆꯠꯈꯤꯔꯝꯃꯤ꯫ ꯅꯨꯃꯤꯗꯥꯡꯋꯥꯏꯔꯝꯗ ꯁꯤꯡꯁꯤꯡꯗꯨ ꯁꯍꯔꯗ ꯄꯨꯗꯨꯅ ꯌꯣꯜꯂꯝꯃꯤ꯫ ꯃꯈꯣꯏ ꯄꯩꯁꯥ ꯌꯥꯝꯅ ꯐꯪꯂꯝꯃꯤ꯫ ꯅꯨꯃꯤꯠ 6ꯅꯤꯗꯤ ꯃꯈꯣꯏ ꯑꯁꯨꯝꯅ ꯇꯧꯔꯝꯃꯤ꯫ ꯑꯗꯨꯕꯨ ꯇꯔꯦꯠꯁꯨꯕ ꯅꯨꯃꯤꯠꯇꯗꯤ ꯅꯣꯡ ꯆꯨꯔꯛꯂꯝꯃꯤ꯫ ꯍꯁꯤꯕꯨ ꯅꯠꯇꯅ ꯑꯇꯩꯗꯤ ꯅꯨꯡꯖꯥꯎꯁꯤꯡꯒꯤ ꯃꯔꯨꯝꯗ ꯅꯣꯡ ꯊꯨꯞꯂꯝꯃꯤ꯫ ꯍꯁꯤꯕꯨꯗꯤ ꯅꯣꯡ ꯆꯣꯠꯄꯗꯨ ꯀꯔꯤꯁꯨ ꯈꯜꯂꯝꯗꯦ, ꯎ ꯌꯥꯟꯗꯨꯅ ꯂꯩꯔꯝꯃꯤ꯫ ꯃꯍꯥꯛꯅ ꯋꯥꯔꯛꯂꯗꯨꯅ ꯎ ꯌꯥꯜꯂꯤꯕ ꯃꯐꯝꯗꯨꯗ ꯐꯝꯊꯔꯝꯃꯤ꯫ ꯃꯅꯥꯛꯇ ꯂꯩꯔꯝꯕ ꯅꯨꯡ ꯑꯃ ꯈꯨꯟꯒꯠꯂꯒ ꯂꯩꯃꯥꯏꯗ ꯇꯟꯅ ꯊꯥꯗꯔꯝꯃꯤ꯫ ꯅꯨꯡꯗꯨꯅ ꯂꯩꯃꯥꯏꯗ ꯇꯥꯕꯗ ꯃꯈꯣꯟ ꯑꯃ ꯊꯣꯔꯛꯂꯝꯃꯤ꯫ ꯃꯍꯥꯛꯅ ꯂꯥꯛꯃꯤꯟꯅꯕꯁꯤꯡ ꯑꯗꯨꯕꯨ ꯀꯧꯔꯒ ꯍꯥꯏꯔꯝꯃꯤ, "ꯂꯩꯕꯥꯛꯁꯤ ꯃꯈꯣꯜ ꯑꯃ ꯊꯣꯛꯏ, ꯁꯤꯒꯤ ꯃꯐꯝꯁꯦ ꯍꯣꯕ ꯃꯥꯜꯂꯤ꯫" ꯃꯈꯣꯏꯅ ꯑꯃꯨꯛ ꯍꯥꯏꯔꯛꯂꯝꯃꯤ, "ꯃꯐꯝꯗꯨꯗ ꯑꯃꯨꯛ ꯊꯣꯝꯃꯨ꯫" ꯍꯁꯤꯕꯨ ꯂꯩꯃꯥꯏꯗ ꯊꯣꯝꯗꯨꯅ ꯑꯃꯨꯛ ꯃꯈꯣꯜꯗꯨ ꯇꯥꯔꯝꯃꯤ꯫ ꯍꯁꯤꯕꯨꯅ ꯍꯥꯏꯔꯛꯂꯝꯃꯤ, "ꯑꯩꯈꯣꯏ ꯃꯐꯝꯁꯤ ꯇꯧꯊꯣꯛꯇꯨꯅ ꯌꯦꯡꯁꯤ꯫" ꯃꯈꯣꯏꯅ ꯃꯐꯝꯗꯨ ꯇꯧꯊꯣꯛꯇꯨꯅ ꯌꯦꯡꯕꯗꯗꯤ ꯒꯨꯍꯥꯒꯨꯝꯕ ꯑꯆꯧꯕ ꯀꯣꯝ ꯑꯃ ꯂꯩꯔꯝꯕ ꯊꯦꯡꯅꯔꯝꯃꯤ꯫ ꯀꯣꯝ ꯑꯗꯨ ꯈꯣꯏꯍꯤꯅ ꯄꯤꯛ ꯊꯜꯂꯝꯃꯤ꯫ ꯃꯈꯣꯏꯅ ꯍꯥꯏꯔꯝꯃꯤ, "ꯁꯤꯗꯤ ꯁꯤꯡ ꯆꯟꯕꯗꯒꯤ ꯍꯦꯟꯅ ꯐꯔꯦ꯫ ꯁꯤꯡꯁꯤꯗꯒꯤꯗꯤ ꯁꯤꯅ ꯍꯦꯟꯅ ꯄꯩꯁꯥ ꯐꯪꯒꯅꯤ꯫ ꯍꯁꯤꯕꯨ, ꯈꯣꯏꯍꯤ ꯂꯩꯕ ꯀꯣꯝꯁꯤ ꯅꯪꯅ ꯈꯪꯂꯛꯄꯅꯤꯅ, ꯅꯪ ꯀꯣꯝꯁꯤꯗ ꯀꯨꯝꯗꯨꯅ ꯈꯣꯏꯍꯤꯗꯨ ꯂꯧꯊꯣꯔꯛꯂꯣ꯫ ꯑꯩꯈꯣꯏꯅ ꯈꯣꯏꯍꯤꯗꯨ ꯁꯍꯔꯗ ꯆꯠꯇꯨꯅ ꯌꯣꯜꯂꯨꯒꯦ, ꯐꯪꯂꯛꯄ ꯄꯩꯁꯥꯗꯨ ꯆꯞ ꯃꯥꯟꯅꯅ ꯌꯦꯟꯅꯁꯤ꯫" ꯃꯊꯪꯒꯤ ꯅꯨꯃꯤꯠꯇ ꯃꯤꯁꯤꯡꯗꯨ ꯃꯌꯨꯝ ꯃꯌꯨꯝꯗ ꯂꯩꯕ ꯄꯥꯇ꯭ꯔꯁꯤꯡ ꯑꯗꯨ ꯄꯨꯔꯛꯂꯝꯃꯤ꯫ ꯍꯁꯤꯕꯨꯅ ꯄꯥꯇ꯭ꯔꯁꯤꯡ ꯑꯗꯨ ꯈꯣꯏꯍꯤ ꯍꯥꯞꯂꯝꯃꯤ꯫ ꯃꯈꯣꯏ ꯑꯁꯨꯝꯅ ꯊꯥ 3ꯗꯤ ꯇꯧꯔꯝꯃꯤ꯫ ꯃꯇꯝꯗꯨ ꯌꯧꯔꯛꯄꯗꯗꯤ ꯈꯣꯏꯍꯤꯗꯨ ꯂꯣꯏꯁꯤꯜꯂꯛꯂꯦ꯫ ꯈꯣꯏꯍꯤꯗꯨ ꯀꯣꯝ ꯃꯅꯤꯡꯗ ꯈꯖꯤꯛꯈꯛꯇꯪ ꯉꯥꯏꯔꯦ꯫ ꯀꯣꯝꯗꯨꯁꯨ ꯌꯥꯝꯅ ꯂꯨꯔꯦ꯫ ꯃꯗꯨꯗ ꯃꯤꯁꯤꯡ ꯑꯗꯨꯅ ꯍꯁꯤꯕꯨꯗ ꯍꯥꯏꯔꯛꯂꯝꯃꯤ, "ꯍꯁꯤꯕꯨ, ꯊꯧꯔꯤ ꯑꯁꯤꯅ ꯅꯍꯥꯛ ꯀꯣꯝꯁꯤꯗ ꯑꯃꯨꯛ ꯀꯨꯝꯂꯣ꯫ ꯀꯣꯝ ꯃꯅꯤꯡꯗ ꯂꯩꯔꯤꯕ ꯈꯣꯏꯍꯤꯁꯤꯡ ꯑꯁꯤ ꯂꯣꯏꯅ ꯂꯧꯊꯣꯔꯛꯂꯣ꯫ ꯂꯣꯏꯅ ꯂꯧꯊꯣꯛꯄ ꯂꯣꯏꯔꯒ ꯊꯧꯔꯤ ꯑꯁꯤ ꯑꯃꯨꯛ ꯊꯥꯗꯔꯛꯇꯨꯅ ꯅꯍꯥꯛꯄꯨ ꯑꯃꯨꯛ ꯃꯊꯛꯇ ꯆꯤꯡꯈꯠꯀꯦ꯫" ꯍꯁꯤꯕꯨꯁꯨ ꯍꯣꯏ ꯍꯥꯏꯔꯒ ꯒꯨꯍꯥꯗꯨꯗ ꯀꯨꯝꯗꯨꯅ ꯈꯣꯏꯍꯤꯗꯨ ꯀꯣꯠꯂꯝꯃꯤ꯫ ꯈꯣꯏꯍꯤ ꯀꯣꯠꯄꯗꯨ ꯄꯨꯝꯂꯣꯏ ꯂꯣꯏꯔꯒ ꯃꯍꯥꯛꯅ ꯃꯈꯣꯏꯗ ꯂꯥꯎꯔꯛꯂꯝꯃꯤ, "ꯈꯣꯏꯍꯤ ꯂꯩꯇ꯭ꯔꯦ, ꯑꯩꯕꯨ ꯆꯤꯡꯈꯠꯂꯨ!" ꯃꯊꯛꯇ ꯂꯩꯔꯤꯕ ꯃꯤꯑꯣꯏꯁꯤꯡ ꯑꯗꯨꯅ ꯈꯟꯅꯔꯝꯃꯤ, "ꯑꯩꯈꯣꯏ ꯃꯍꯥꯛꯄꯨ ꯀꯣꯝ ꯃꯅꯨꯡꯁꯤꯗ ꯊꯅꯝꯂꯁꯤ꯫ ꯃꯥꯒꯤ ꯄꯩꯁꯥ ꯁꯔꯨꯛꯁꯤ ꯑꯩꯈꯣꯏꯒꯤ ꯑꯣꯏꯔꯁꯤ꯫" ꯃꯃꯥꯗꯅ ꯃꯍꯥꯛ ꯅꯣꯡꯁꯥ ꯑꯃꯅ ꯄꯨꯗꯨꯅ ꯆꯠꯈ꯭ꯔꯦ꯫ ꯑꯩꯈꯣꯏꯅ ꯇꯥꯟꯅꯕꯁꯨ ꯐꯪꯍꯧꯗ꯭ꯔꯦ ꯈꯨꯝꯂꯁꯤ꯫ ꯑꯁꯨꯝꯅ ꯈꯟꯅꯔꯒ ꯃꯈꯣꯏ ꯃꯌꯨꯝ ꯍꯟꯈꯤꯔꯝꯃꯤ꯫ ꯃꯈꯣꯏꯅ ꯍꯁꯤꯕꯨꯒꯤ ꯃꯃꯥꯗ ꯃꯈꯣꯏꯅ ꯍꯥꯏꯁꯤ ꯍꯥꯏꯕꯗꯨ ꯍꯥꯏꯔꯝꯃꯤ꯫ ꯃꯃꯥꯗꯨ ꯌꯥꯝꯅ ꯀꯞꯂꯝꯃꯤ, ꯊꯥ ꯀꯌꯥ ꯇꯦꯡꯊꯥꯗꯨꯅ ꯂꯩꯔꯝꯃꯤ꯫ ꯃꯤꯑꯣꯏꯁꯤꯡ ꯑꯗꯨꯅ ꯄꯩꯁꯥꯗꯨ ꯌꯦꯟꯅꯕꯗ ꯄꯩꯁꯥ ꯁꯔꯨꯛ ꯈꯔ ꯍꯁꯤꯕꯨꯒꯤ ꯃꯃꯥꯗ ꯄꯤꯔꯝꯃꯤ꯫ ꯍꯁꯤꯕꯨ ꯃꯥꯒꯤ ꯂꯥꯛꯃꯤꯟꯅꯕꯁꯤꯡꯅ ꯃꯍꯥꯛꯄꯨ ꯁꯤꯔꯁꯅꯨ ꯍꯥꯏꯗꯨꯅ ꯀꯣꯝꯗꯨꯗ ꯂꯪꯊꯣꯛꯄꯤꯔꯝꯂꯦ ꯍꯥꯏꯕ ꯈꯪꯂꯝꯃꯤ꯫ ꯑꯗꯨꯕꯨ ꯃꯍꯥꯛꯇꯤ ꯊꯧꯅꯥ ꯌꯥꯝꯅ ꯐꯔꯝꯃꯤ꯫ ꯃꯍꯥꯛ ꯍꯤꯡꯅꯕꯒꯤ ꯂꯝꯕꯤ ꯑꯃꯗꯤ ꯁꯣꯏꯗꯅ ꯊꯤꯒꯅꯤ ꯈꯜꯂꯝꯃꯤ꯫ ꯃꯍꯥꯛꯅ ꯀꯣꯝꯗꯨꯗ ꯀꯔꯤ ꯀꯔꯤ ꯂꯩꯔꯤꯕꯒꯦ ꯍꯥꯏꯗꯨꯅ ꯀꯣꯏꯊꯤ ꯊꯤꯔꯝꯃꯤ꯫ ꯑꯍꯤꯡꯗꯅ ꯇꯨꯝꯂꯝꯃꯤ, ꯑꯌꯨꯛ ꯅꯨꯡꯊꯤꯜꯒꯤ ꯃꯇꯝꯗꯅ ꯈꯣꯏꯍꯤ ꯈꯔ ꯆꯥꯔꯒ ꯂꯩꯔꯝꯃꯤ꯫ ꯑꯁꯨꯝꯅ ꯅꯨꯃꯤꯠ ꯀꯌꯥꯅꯤ ꯍꯧꯈꯤꯔꯝꯃꯤ꯫ ꯅꯣꯡꯃ ꯑꯌꯨꯛ ꯑꯃ ꯃꯍꯥꯛꯅ ꯐꯝꯗꯨꯅ ꯂꯩꯔꯤꯉꯩꯗ ꯁ꯭ꯀꯣꯔꯄꯤꯌꯣꯟ ꯑꯆꯧꯕ ꯑꯃ ꯃꯥꯒꯤ ꯃꯅꯥꯛꯇ ꯇꯥꯔꯛꯂꯝꯃꯤ꯫ ꯅꯨꯡ ꯑꯃꯅ ꯁ꯭ꯀꯣꯔꯄꯤꯌꯣꯟ ꯑꯗꯨꯕꯨ ꯍꯥꯠꯇꯣꯛꯂꯝꯃꯤ꯫ ꯈꯪꯍꯧꯗꯅ ꯃꯥꯒꯤ ꯃꯀꯣꯛꯇ ꯋꯥꯈꯜ ꯑꯃ ꯂꯥꯛꯂꯝꯃꯤ꯫ ꯁꯤꯒꯤ ꯁ꯭ꯀꯣꯔꯄꯤꯌꯣꯟ ꯑꯁꯤ ꯃꯐꯝ ꯑꯃꯗꯒꯤ ꯂꯥꯛꯄ ꯑꯣꯏꯔꯝꯒꯅꯤ꯫ ꯁꯤꯅ ꯇꯥꯛꯄꯗꯤ ꯁꯤꯗ ꯃꯈꯨꯜ ꯑꯃ ꯂꯩ ꯇꯥꯛꯄꯅꯤ꯫ ꯑꯩ ꯃꯈꯨꯟꯗꯨ ꯊꯤꯗꯕ ꯌꯥꯗꯦ꯫ ꯃꯍꯥꯛꯅ ꯀꯣꯝꯗꯨꯒꯤ ꯐꯛꯂꯥꯡꯗꯨꯗ ꯑꯍꯣꯕꯗꯨ ꯀꯣꯏꯊꯤ ꯊꯤꯔꯝꯃꯤ꯫ ꯑꯄꯤꯛꯄ ꯃꯈꯨꯜ ꯑꯃꯗꯒꯤ ꯃꯉꯥꯜ ꯆꯪꯂꯛꯄ ꯎꯔꯝꯃꯤ꯫ ꯃꯍꯥꯛ ꯑꯁꯥ ꯑꯃ ꯎꯔꯛꯂꯝꯃꯤ꯫ ꯊꯥꯡ ꯃꯆꯥ ꯑꯃꯅ ꯃꯈꯨꯜ ꯃꯆꯥꯗꯨ ꯍꯣꯠꯇꯣꯛꯂꯝꯃꯤ꯫ ꯃꯈꯨꯟꯗꯨ ꯁꯨꯝ ꯆꯥꯎꯊꯣꯔꯛꯂꯝꯃꯤ꯫ ꯃꯍꯥꯛꯅ ꯃꯈꯨꯟꯗꯨꯗꯒꯤ ꯊꯣꯔꯛꯄꯗ ꯑꯆꯧꯕ ꯑꯍꯥꯡꯕ ꯃꯐꯝ ꯑꯃ ꯊꯦꯡꯅꯔꯝꯃꯤ꯫ ꯂꯝꯕꯤ ꯑꯃꯁꯨ ꯊꯦꯡꯅꯔꯝꯃꯤ꯫ ꯃꯍꯥꯛ ꯂꯝꯕꯤꯗꯨꯗ ꯆꯠꯂꯝꯃꯤ꯫ ꯁꯨꯝ ꯆꯠꯂꯒ ꯑꯆꯧꯕ ꯌꯨꯝ ꯑꯃ ꯂꯩꯔꯝꯕ ꯊꯦꯡꯅꯔꯝꯃꯤ꯫ ꯌꯨꯝꯗꯨꯒꯤ ꯊꯣꯡꯗꯨ ꯍꯥꯡꯗꯣꯛꯇꯨꯅ ꯂꯩꯔꯝꯃꯤ꯫ ꯌꯨꯝꯗꯨꯗ ꯆꯪꯂꯨꯕꯗ ꯃꯅꯤ ꯃꯨꯛꯇꯥꯅ ꯂꯩꯇꯦꯡꯕ ꯅꯤꯡꯊꯧꯒꯨꯝꯕꯒꯤ ꯐꯝꯐꯝ ꯑꯃ ꯂꯩꯔꯝꯃꯤ꯫ ꯃꯐꯝꯗꯨꯗ ꯁꯣꯐꯥ ꯑꯃꯁꯨ ꯂꯩꯔꯝꯃꯤ꯫ ꯃꯍꯥꯛꯇꯤ ꯂꯥꯞꯅ ꯂꯥꯛꯄꯒꯤ ꯋꯥꯔꯗꯨꯅ ꯁꯣꯐꯥꯗꯨꯗ ꯇꯨꯝꯊꯈꯤꯔꯝꯃꯤ꯫ ꯄꯨꯡ ꯈꯔ ꯂꯩꯔꯒ ꯃꯐꯝ ꯑꯗꯨꯗ ꯂꯥꯟꯃꯤꯁꯤꯡ ꯂꯥꯛꯂꯝꯃꯤ꯫ ꯃꯐꯝ ꯑꯗꯨꯗꯤ ꯂꯤꯟ ꯅꯤꯡꯊꯧꯒꯤ ꯀꯣꯅꯨꯡ ꯑꯣꯏꯔꯝꯃꯤ꯫ ꯃꯈꯣꯏ ꯌꯨꯝ ꯃꯅꯨꯡꯗꯨꯗ ꯆꯪꯂꯛꯄꯗ ꯅꯨꯄꯥ ꯑꯃ ꯅꯤꯡꯊꯧꯒꯤ ꯐꯃꯨꯡ ꯑꯗꯨꯗ ꯇꯨꯝꯗꯨꯅ ꯂꯩꯔꯝꯕꯗꯨꯗ ꯌꯥꯝꯅ ꯉꯛꯂꯝꯃꯤ꯫ ꯂꯥꯟꯃꯤꯁꯤꯡ ꯑꯗꯨꯅ ꯅꯨꯄꯥ ꯑꯗꯨꯕꯨ ꯍꯥꯠꯀꯦ ꯇꯧꯔꯝꯃꯤ, ꯑꯗꯨꯕꯨ ꯂꯤꯟ ꯅꯤꯡꯊꯧꯗꯨꯅ ꯍꯥꯏꯔꯛꯂꯝꯃꯤ, "ꯃꯍꯥꯛꯄꯨ ꯊꯦꯡꯒꯅꯨ, ꯃꯥꯒꯤ ꯃꯅꯥꯛꯇ ꯆꯧꯀꯤ ꯑꯃ ꯄꯨꯔꯛꯎ꯫" ꯃꯍꯥꯛꯅ ꯆꯧꯀꯤꯗ ꯐꯝꯂꯒ ꯂꯥꯟꯃꯤꯁꯤꯡ ꯑꯗꯨꯗ ꯅꯨꯄꯥ ꯑꯗꯨꯕꯨ ꯍꯧꯗꯣꯛꯅꯕ ꯍꯥꯏꯔꯝꯃꯤ꯫ ꯃꯈꯣꯏꯅ ꯍꯁꯤꯕꯨꯕꯨ ꯍꯧꯗꯣꯛꯂꯝꯃꯤ꯫ ꯍꯁꯤꯕꯨꯅ ꯍꯧꯒꯠꯂꯛꯄꯗ ꯃꯥꯒꯤ ꯑꯀꯣꯏꯕꯗ ꯂꯤꯟ ꯃꯌꯥꯝ ꯂꯩꯔꯝꯕ ꯊꯦꯡꯅꯔꯝꯃꯤ꯫ ꯂꯤꯟꯁꯤꯡ ꯑꯗꯨꯒꯤ ꯃꯔꯛꯇ ꯑꯃꯗꯤ ꯅꯤꯡꯊꯧꯒꯤ ꯐꯤꯖꯣꯜꯒꯨꯝꯕ ꯑꯃ ꯁꯦꯠꯄ ꯊꯦꯡꯅꯔꯝꯃꯤ꯫ ꯍꯁꯤꯕꯨꯅ ꯍꯪꯂꯝꯃꯤ, "ꯅꯍꯥꯛ ꯀꯅꯥꯅꯣ?" ꯂꯤꯟ ꯅꯤꯡꯊꯧꯗꯨꯅ ꯍꯥꯏꯔꯛꯂꯝꯃꯤ, "ꯑꯩ ꯂꯤꯟꯁꯤꯡꯒꯤ ꯅꯤꯡꯊꯧꯅꯤ꯫ ꯃꯐꯝ ꯑꯁꯤ ꯑꯩꯒꯤ ꯀꯣꯅꯨꯡꯅꯤ꯫ ꯅꯍꯥꯛ ꯀꯅꯥꯅꯣ? ꯃꯐꯝ ꯀꯗꯥꯏꯗꯒꯤ ꯂꯥꯛꯄꯅꯣ?" ꯍꯁꯤꯕꯨꯅ ꯍꯥꯏꯔꯛꯂꯝꯃꯤ, "ꯑꯩꯒꯤ ꯃꯤꯡꯗꯤ ꯍꯁꯤꯕꯨ ꯀꯧꯏ꯫ ꯑꯩ ꯃꯐꯝ ꯑꯁꯤꯗ ꯀꯔꯝ ꯀꯥꯟꯗ ꯂꯥꯛꯈꯤꯕꯅꯣ, ꯀꯗꯣꯝꯗꯒꯤ ꯂꯥꯛꯈꯤꯕꯅꯣ ꯍꯥꯏꯕꯗꯨ ꯈꯪꯗ꯭ꯔꯦ꯫" ꯅꯤꯡꯊꯧꯗꯨꯅ ꯍꯥꯏꯔꯛꯂꯝꯃꯤ, "ꯑꯗꯨꯗꯤ ꯃꯇꯝ ꯈꯔ ꯃꯐꯝ ꯑꯁꯤꯗ ꯂꯩꯔꯣ꯫" ꯅꯤꯡꯊꯧꯗꯨꯅ ꯃꯍꯥꯛꯀꯤ ꯂꯥꯟꯃꯤꯁꯤꯡ ꯑꯗꯨꯗ ꯍꯁꯤꯕꯨꯅ ꯊꯛꯅꯕ ꯏꯁꯤꯡ, ꯃꯍꯥꯛꯅ ꯆꯥꯅꯕ ꯎꯍꯩꯁꯤꯡ ꯎꯃꯪꯗꯒꯤ ꯄꯨꯔꯛꯅꯕ ꯍꯥꯏꯔꯝꯃꯤ꯫ ꯃꯇꯝ ꯈꯔꯗꯤ ꯍꯁꯤꯕꯨ ꯃꯐꯝ ꯑꯗꯨꯗ ꯄꯣꯊꯥꯗꯨꯅ ꯂꯩꯔꯝꯃꯤ꯫ ꯑꯗꯨꯗꯒꯤ ꯃꯍꯥꯛ ꯃꯃꯥ ꯑꯃꯗꯤ ꯃꯥꯒꯤ ꯂꯩꯕꯥꯛꯇꯨ ꯎꯅꯤꯡꯂꯛꯂꯝꯃꯤ꯫ ꯃꯔꯝ ꯑꯗꯨꯅ ꯅꯤꯡꯊꯧꯗꯨꯗ ꯍꯥꯏꯔꯝꯃꯤ, "ꯑꯩꯕꯨ ꯌꯨꯝꯗ ꯆꯠꯍꯟꯕꯤꯔꯣ꯫" ꯂꯤꯟꯒꯤ ꯅꯤꯡꯊꯧꯗꯨꯅ ꯍꯥꯏꯔꯛꯂꯝꯃꯤ, "ꯅꯍꯥꯛꯅ ꯅꯌꯨꯝ ꯆꯠꯈ꯭ꯔꯒ ꯑꯩꯕꯨ ꯃꯥꯡꯅꯕ ꯇꯧꯔꯛꯀꯅꯤ꯫" ꯍꯁꯤꯕꯨꯅ ꯍꯥꯏꯔꯝꯃꯤ, "ꯑꯩ ꯅꯉꯣꯟꯗ ꯃꯥꯡꯅꯕ ꯀꯔꯤꯁꯨ ꯇꯧꯔꯣꯏ꯫ ꯑꯩꯅ ꯍꯥꯏꯖꯔꯤꯁꯤꯅꯤ, ꯑꯩꯕꯨ ꯌꯨꯝꯗ ꯊꯥꯕꯤꯔꯣ꯫" ꯅꯤꯡꯊꯧꯗꯨꯅ ꯍꯥꯏꯔꯛꯂꯝꯃꯤ, "ꯑꯩ ꯈꯪꯏ, ꯑꯩꯅ ꯅꯪꯕꯨ ꯅꯌꯨꯝꯗ ꯆꯠꯍꯟꯈ꯭ꯔꯕꯗꯤ ꯅꯍꯥꯛꯅ ꯑꯃꯨꯛ ꯍꯜꯂꯛꯇꯨꯅ ꯑꯩꯕꯨ ꯁꯣꯏꯗꯅ ꯍꯥꯠꯅꯕ ꯍꯣꯠꯅꯔꯛꯀꯅꯤ꯫ ꯑꯩ ꯅꯪꯕꯨ ꯆꯠꯍꯟꯈꯤꯕ ꯉꯝꯂꯣꯏ꯫" ꯍꯁꯤꯕꯨꯅ ꯀꯟꯅ ꯇꯛꯃꯟꯕꯗꯒꯤ ꯅꯤꯡꯊꯧꯗꯨꯅ ꯍꯥꯏꯔꯛꯂꯝꯃꯤ, "ꯑꯗꯨꯗꯤ ꯅꯍꯥꯛ ꯃꯤꯌꯥꯝ ꯏꯔꯨ ꯂꯨꯖꯕ ꯃꯐꯝꯗ ꯏꯔꯨꯖꯔꯣꯏ ꯍꯥꯏꯅ ꯋꯥꯁꯛꯎ꯫" ꯍꯁꯤꯕꯨꯅ ꯋꯥꯁꯛꯂꯝꯃꯤ꯫ ꯑꯗꯨꯗꯒꯤ ꯂꯤꯟ ꯅꯤꯡꯊꯧ ꯑꯗꯨꯅ ꯍꯁꯤꯕꯨꯕꯨ ꯃꯥꯒꯤ ꯁꯍꯔ ꯑꯗꯨꯗ ꯊꯤꯟꯍꯜꯂꯝꯃꯤ꯫ ꯍꯁꯤꯕꯨ ꯃꯥꯒꯤ ꯃꯃꯥꯒꯤ ꯃꯌꯨꯝꯗ ꯆꯠꯂꯝꯃꯤ꯫ ꯃꯃꯥꯗꯨ ꯃꯆꯥꯕꯨ ꯎꯖꯕꯗꯨꯗ ꯌꯥꯝꯅ ꯍꯔꯥꯎꯖꯔꯝꯃꯤ꯫ ꯍꯁꯤꯕꯨꯒꯤ ꯂꯩꯕꯥꯛ ꯑꯗꯨꯒꯤ ꯅꯤꯡꯊꯧꯗꯨ ꯂꯥꯛꯂꯝꯃꯤ꯫ ꯀꯣꯅꯨꯡꯒꯤ ꯑꯅꯥ ꯂꯥꯌꯦꯡꯒꯤ ꯃꯤꯅ ꯅꯤꯡꯊꯧꯒꯤ ꯑꯅꯥꯕꯗꯨ ꯂꯤꯟ ꯅꯤꯡꯊꯧꯒꯤ ꯁꯥꯗꯣꯡ ꯈꯛꯇꯅ ꯐꯍꯟꯕ ꯉꯝꯒꯅꯤ ꯍꯥꯏꯔꯝꯃꯤ꯫ ꯂꯤꯟ ꯅꯤꯡꯊꯧꯗꯨꯕꯨ ꯊꯤꯕ ꯉꯝꯒꯗꯕ ꯃꯤꯗꯨꯗꯤ ꯃꯊꯕꯥꯛꯇ ꯑꯉꯛꯄ ꯃꯔꯀꯥ ꯑꯃ ꯌꯦꯛꯏꯁꯨ ꯍꯥꯏꯔꯝꯃꯤ꯫ ꯑꯗꯨꯗꯒꯤ ꯅꯤꯡꯊꯧ ꯑꯗꯨꯅ ꯍꯥꯏꯔꯤꯕ ꯃꯤꯑꯣꯏ ꯑꯗꯨ ꯊꯤꯅꯕ ꯃꯤꯌꯥꯝ ꯏꯔꯨꯖꯐꯝꯗ ꯃꯤ ꯊꯥꯔꯝꯃꯤ꯫ ꯅꯨꯃꯤꯠ ꯍꯨꯝꯅꯤꯗꯤ ꯍꯁꯤꯕꯨ ꯂꯤꯟ ꯅꯤꯡꯊꯧꯗꯨꯗ ꯁꯛꯂꯝꯕ ꯋꯥꯁꯛꯇꯨ ꯅꯤꯡꯁꯤꯡꯂꯝꯃꯤ꯫ ꯃꯤꯌꯥꯝ ꯏꯔꯨꯂꯨꯖꯐꯝꯗ ꯆꯠꯇꯨꯅ ꯏꯔꯨꯂꯨꯖꯔꯝꯗꯦ꯫ ꯑꯗꯨꯕꯨ ꯅꯣꯡꯃ ꯑꯌꯨꯛ ꯑꯃꯗ ꯌꯥꯝꯅ ꯁꯥꯔꯛꯄꯗꯒꯤ ꯃꯍꯥꯛꯀꯤ ꯋꯥꯁꯛꯇꯨ ꯀꯥꯎꯊꯣꯛꯂꯝꯃꯤ꯫ ꯃꯍꯥꯛ ꯃꯤꯌꯥꯝ ꯏꯔꯨꯂꯨꯖꯐꯝꯗ ꯆꯠꯂꯝꯃꯤ꯫ ꯏꯔꯨꯂꯨꯖꯅꯕ ꯃꯍꯥꯛꯀꯤ ꯐꯨꯔꯤꯠꯇꯨ ꯍꯦꯛ ꯂꯧꯊꯣꯛꯄꯒ ꯅꯤꯡꯊꯧꯒꯤ ꯃꯤꯅ ꯃꯥꯕꯨ ꯐꯥꯔꯝꯃꯤ, ꯑꯗꯨꯒ ꯍꯥꯏꯔꯛꯂꯝꯃꯤ, "ꯑꯩꯈꯣꯏꯕꯨ ꯂꯤꯟꯒꯤ ꯅꯤꯡꯊꯧꯗꯨꯅ ꯂꯩꯔꯤꯕ ꯃꯐꯝꯗꯨꯗ ꯄꯨꯕꯤꯌꯨ꯫" ꯍꯁꯤꯕꯨꯅ ꯃꯍꯥꯛ ꯃꯐꯝꯗꯨ ꯈꯪꯗꯦ ꯍꯥꯏꯔꯝꯃꯤ꯫ ꯑꯗꯨꯗꯒꯤ ꯅꯤꯡꯊꯧꯒꯤ ꯃꯤꯅ ꯃꯥꯕꯨ ꯌꯥꯝꯅ ꯀꯟꯅ ꯐꯨꯔꯝꯃꯤ꯫ ꯍꯁꯤꯕꯨ ꯀꯞꯂꯒ ꯍꯥꯏꯔꯛꯂꯝꯃꯤ, "ꯑꯩꯕꯨ ꯊꯥꯗꯣꯛꯄꯤꯔꯣ, ꯑꯩ ꯅꯈꯣꯏꯅ ꯍꯥꯏꯕ ꯑꯗꯨ ꯇꯧꯔꯒꯦ꯫" ꯃꯈꯣꯏ ꯂꯤꯟꯒꯤ ꯅꯤꯡꯊꯧꯅ ꯂꯩꯔꯤꯕ ꯃꯐꯝꯗꯨ ꯌꯧꯗ꯭ꯔꯤꯕ ꯐꯥꯎꯕ ꯆꯠꯂꯝꯃꯤ꯫ ꯍꯁꯤꯕꯨꯅ ꯂꯤꯟꯒꯤ ꯅꯤꯡꯊꯧ ꯑꯗꯨꯗ ꯍꯥꯏꯔꯝꯃꯤ, "ꯑꯩꯅ ꯍꯥꯏꯗꯣꯛꯀꯦꯅ ꯍꯥꯏꯗꯣꯛꯄ ꯅꯠꯇꯦ, ꯑꯩꯒꯤ ꯅꯥꯡꯒꯟꯗ ꯌꯦꯡꯉꯨ꯫" ꯂꯤꯟꯒꯤ ꯅꯤꯡꯊꯧꯗꯨꯅ ꯍꯥꯏꯔꯛꯂꯝꯃꯤ, "ꯅꯍꯥꯛꯄꯨ ꯑꯗꯨꯛ ꯊꯤꯅ ꯀꯅꯥꯅ ꯐꯨꯔꯤꯕꯅꯣ?" ꯍꯁꯤꯕꯨꯅ ꯈꯨꯝꯂꯛꯂꯝꯃꯤ, "ꯅꯤꯡꯊꯧꯒꯤ ꯃꯤꯅ ꯐꯨꯕꯅꯤ꯫" ꯂꯤꯟ ꯅꯤꯡꯊꯧ ꯑꯗꯨꯅ ꯍꯥꯏꯔꯛꯂꯝꯃꯤ, "ꯑꯩꯗꯤ ꯁꯤꯕꯒ ꯃꯥꯟꯅꯔꯦ꯫ ꯅꯪꯅ ꯑꯩꯕꯨ ꯃꯐꯝ ꯑꯗꯨꯗ ꯄꯨꯔꯣ꯫" ꯑꯁꯨꯝꯅ ꯍꯁꯤꯕꯨꯅ ꯂꯤꯟ ꯅꯤꯡꯊꯧ ꯑꯗꯨꯕꯨ ꯄꯨꯔꯝꯃꯤ꯫ ꯂꯝꯕꯤꯗ ꯂꯤꯟ ꯅꯤꯡꯊꯧ ꯑꯗꯨꯅ ꯍꯥꯏꯔꯛꯂꯝꯃꯤ, "ꯑꯩꯅ ꯃꯐꯝꯗꯨ ꯌꯧꯔꯒ ꯑꯩꯕꯨ ꯍꯥꯠꯇꯣꯛꯇꯨꯅ ꯑꯩꯒꯤ ꯁꯥꯗꯣꯡꯗꯨ ꯃꯈꯣꯏꯅ ꯊꯣꯡꯒꯅꯤ꯫ ꯑꯩꯕꯨ ꯐꯨꯠꯄꯗ ꯁꯤꯖꯤꯟꯅꯕ ꯏꯁꯤꯡꯗꯨ ꯕꯣꯇꯜ ꯑꯃꯗ ꯂꯧ, ꯑꯗꯨꯒ ꯅꯪꯒꯤ ꯅꯥꯀꯟꯗ ꯊꯝꯃꯨ꯫ ꯅꯤꯡꯊꯧꯒꯤ ꯃꯤꯅ ꯃꯗꯨ ꯊꯛꯎ ꯍꯥꯏꯔꯛꯀꯅꯤ, ꯑꯗꯨꯕꯨ ꯃꯗꯨ ꯅꯪꯅ ꯇꯧꯕ ꯌꯥꯗꯦ꯫ ꯃꯗꯨꯒꯤ ꯃꯍꯨꯠꯇ ꯏꯁꯤꯡ ꯈꯔ ꯍꯦꯟꯅ ꯂꯧꯔꯒ ꯊꯛꯎ꯫ ꯅꯍꯥꯛ ꯑꯐꯥꯎꯕ ꯐꯤꯖꯤꯁꯤꯌꯥꯟ ꯑꯃ ꯑꯣꯏꯔꯛꯀꯅꯤ꯫ ꯅꯤꯡꯊꯧꯒꯤ ꯃꯤꯗꯨꯅ ꯂꯥꯛꯂꯒ ꯅꯉꯣꯟꯗ ꯍꯪꯂꯛꯀꯅꯤ, 'ꯑꯩꯅ ꯅꯉꯣꯟꯗ ꯄꯤꯈꯤꯕꯗꯨ ꯊꯛꯂꯕ꯭ꯔꯥ?' ꯃꯗꯨꯗ ꯅꯪꯅ ꯍꯣꯏ ꯍꯥꯏꯔꯒ ꯃꯉꯣꯟꯗ ꯕꯣꯇꯜꯗꯨ ꯄꯤꯌꯨ꯫ ꯃꯍꯥꯛꯅ ꯃꯗꯨ ꯊꯛꯈꯤꯒꯅꯤ, ꯑꯗꯨꯗꯒꯤ ꯃꯍꯥꯛ ꯁꯤꯈꯤꯒꯅꯤ꯫ ꯑꯩꯒꯤ ꯁꯥꯗꯣꯡ ꯑꯗꯨꯅ ꯅꯤꯡꯊꯧꯗ ꯄꯤꯖꯒꯗꯕꯅꯤ꯫ ꯅꯤꯡꯊꯧꯗꯨ ꯅꯥꯕ ꯐꯒꯅꯤ꯫" ꯀꯣꯅꯨꯡ ꯌꯧꯔꯒ ꯂꯤꯟ ꯅꯤꯡꯊꯧꯅ ꯍꯥꯏꯕ ꯄꯨꯝꯅꯃꯛꯇꯨ ꯊꯣꯛꯂꯝꯃꯤ꯫ ꯂꯩꯕꯥꯛꯇꯨꯒꯤ ꯅꯤꯡꯊꯧꯗꯨꯅ ꯍꯁꯤꯕꯨꯕꯨ ꯌꯥꯝꯅ ꯅꯨꯡꯁꯤꯔꯝꯃꯤ꯫ ꯍꯁꯤꯕꯨꯁꯨ ꯑꯐꯥꯎꯕ ꯐꯤꯖꯤꯁꯤꯌꯥꯟ ꯑꯃ ꯑꯣꯏꯗꯨꯅ ꯃꯤ ꯀꯌꯥꯒꯤ ꯑꯅꯥꯕ ꯐꯍꯜꯂꯝꯃꯤ꯫ ꯑꯗꯨꯕꯨ ꯃꯍꯥꯛꯅ ꯂꯤꯟ ꯅꯤꯡꯊꯧꯒꯤ ꯋꯥꯁꯛ ꯑꯗꯨꯕꯨ ꯊꯨꯒꯥꯏꯔꯨꯕꯒꯤ ꯃꯄꯨꯟꯁꯤ ꯆꯨꯞꯄ ꯅꯤꯡꯉꯝꯗꯅ ꯂꯩꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯂꯨꯛꯅ ꯍꯥꯏꯖꯔꯤ꯫